ꯀꯣ, ꯏꯁꯥꯁꯦ ꯐ꯭ꯔꯤꯖꯇꯧꯅ ꯏꯪꯕꯩ ꯋꯥꯅꯤꯗ꯫ ꯑꯗꯣ ꯏꯪꯖꯔꯁꯨ ꯀꯣꯜ ꯗ꯭ꯔꯤꯡ ꯑꯃꯃꯝꯇꯪ ꯊꯛꯃꯤꯟꯅꯔꯨꯁꯦ ꯍꯥꯏꯕꯕꯨ꯫ ꯌꯥꯖꯔꯦ ꯇꯥꯃꯣ꯫ ꯑꯗꯣ ꯇꯥꯃꯣ, ꯑꯩꯅ ꯅꯣꯡꯃ ꯇꯥꯃꯣꯗꯁꯨ ꯄꯟꯖꯔꯝꯃꯦ, ꯃꯟꯗꯂꯦꯗ ꯂꯝ ꯀꯣꯏꯕ ꯆꯠꯄꯒꯤ ꯄ꯭ꯔꯣꯒ꯭ꯔꯥꯝ ꯑꯃ ꯍꯥꯏꯕꯗꯣ꯫ ꯍꯣꯏ꯫ ꯑꯗꯣ ꯑꯩꯈꯣꯏ ꯆꯠꯄ ꯇꯥꯔꯦ꯫ ꯃꯇꯝ ꯈꯔꯗꯤ ꯑꯩ ꯀꯣꯂꯦꯖꯇ ꯂꯥꯛꯆꯔꯔꯣꯏ꯫ ꯑꯣꯖꯥ ꯅꯨꯡꯁꯤ, ꯑꯗꯣꯝꯅ ꯃ꯭ꯌꯥꯟꯃꯥꯔꯗ ꯂꯝ ꯀꯣꯏꯕ ꯆꯠꯀꯅꯤ ꯇꯥꯕꯗ ꯃꯑꯣꯡꯒ ꯇꯥꯏ꯫ ꯑꯩ ꯋꯥꯐꯝ ꯑꯃꯇꯪ ꯄꯟꯖꯔꯛꯀꯦ꯫ ꯇꯥꯛꯄꯤꯌꯣ, ꯇꯥꯃꯣ꯫ ꯑꯩꯈꯣꯏꯅ ꯁꯨꯝ ꯇꯥꯖꯕꯗ, ꯑꯣꯖꯥ ꯅꯨꯡꯁꯤꯁꯦ ꯃꯥꯂꯪꯕ ꯀꯧꯕ ꯑꯃꯒ ꯍꯥꯏꯅ ꯁꯤꯡꯅꯕꯒꯤ ꯋꯥꯐꯝ ꯑꯃ ꯇꯥꯖꯕ꯫ ꯍꯣꯏ, ꯏꯃꯨꯡ ꯑꯅꯤꯃꯛꯀꯤ ꯑꯌꯥꯕ ꯂꯩꯅꯔꯦ꯫ ꯑꯍꯜꯁꯤꯡꯅ ꯌꯥꯝ ꯊꯨꯅ ꯂꯨꯍꯣꯡꯒꯅꯤ ꯍꯥꯏꯔꯦ꯫ ꯑꯩꯅ ꯈꯪꯖꯕꯗ, ꯃꯥꯂꯪꯕꯗꯤ ꯃꯟꯗꯂꯦꯒꯤ ꯃꯩꯇꯩ ꯅꯨꯄꯤ ꯊꯥꯕꯂꯩ ꯀꯧꯕꯤ ꯑꯃ ꯆꯦꯜꯂꯨꯕꯒꯤ ꯋꯥꯊꯣꯛ ꯂꯩ꯫ ꯋꯥꯔꯤꯁꯦ ꯈꯪꯖꯟꯕꯤꯔꯕꯗꯤ ꯑꯗꯣꯝꯒꯤ ꯈꯣꯡꯆꯠꯇꯨꯗ ꯀꯥꯟꯅꯒꯅꯤ ꯈꯟꯖꯔꯒ ꯅꯤꯡꯁꯤꯡꯖꯕꯅꯤ꯫ ꯃꯥꯂꯪꯕꯒꯤ ꯃꯟꯗꯂꯦ ꯈꯣꯡꯆꯠꯇꯣ ꯑꯩ ꯏꯁꯥꯁꯨ ꯌꯥꯎꯖꯔꯨꯏ꯫ ꯃꯈꯣꯏ ꯑꯅꯤꯒꯤ ꯅꯛꯁꯟꯅꯕ ꯃꯇꯧꯗꯣ ꯑꯩꯒꯤ ꯃꯤꯠ ꯃꯃꯥꯡꯃꯛꯇꯗꯅꯤ꯫ ꯑꯁ, ꯌꯦꯡꯍꯩꯗꯦꯗ꯫ ꯃꯥꯂꯪꯕꯗꯤ ꯃꯃꯤꯡ ꯈꯛꯇꯒꯤ ꯄꯥꯈꯪꯅꯤ꯫ ꯃꯍꯥꯛꯇꯤ ꯃꯟꯗꯂꯦ ꯅꯨꯄꯤ ꯑꯃ ꯆꯦꯜꯂꯨꯔꯦ꯫ ꯋꯥꯔꯤꯁꯦ ꯈꯪꯖꯟꯕꯤꯔꯕꯗꯤ, ꯑꯣꯖꯥ ꯏꯕꯦꯝꯃꯒꯤ ꯈꯣꯡꯆꯠꯇꯨ ꯃꯍꯩ ꯌꯥꯟꯒꯅꯦꯅ ꯁꯨꯝ ꯄꯟꯖꯕꯅꯤꯀꯣ꯫ ꯃꯍꯥꯛ ꯄꯥꯈꯪ ꯅꯠꯇꯦ ꯍꯥꯏꯕꯁꯤꯗꯤ ꯑꯩꯅ ꯈꯪꯉꯤ꯫ ꯑꯣꯖꯥ, ꯑꯗꯨꯗꯤ ꯑꯃꯨꯛ ꯆꯠꯆꯔꯨꯈꯤꯒꯦ꯫ ꯌꯥꯝꯅ ꯀꯣꯛꯇ ꯄꯨꯔꯥ ꯔꯣꯃꯥꯟꯁ ꯇꯧꯅ ꯍꯩꯔꯥꯛ ꯊꯥꯗꯔꯝꯃ ꯆꯠꯈ꯭ꯔꯦꯕ꯫ ꯀꯟꯐ꯭ꯌꯨꯁ ꯑꯣꯏꯍꯟꯗꯦꯕ ꯅꯨꯄꯤꯁꯦ꯫ ꯏꯇꯥꯎꯒꯤ ꯏꯆꯥꯅꯤꯄꯥꯗ ꯊꯣꯛꯈꯤꯕ ꯊꯧꯗꯣꯛꯇꯣ ꯑꯦꯛꯁꯤꯗꯦꯟꯠ ꯍꯥꯏꯕꯁꯦ ꯑꯩꯈꯣꯏ ꯌꯥꯔꯦ꯫ ꯑꯗꯨꯕꯨ ꯋꯥꯍꯪꯁꯤꯃꯗꯤ ꯄꯥꯎꯈꯨꯝ ꯃꯊꯧ ꯇꯥꯏ꯫ ꯑꯁꯦꯝꯕ ꯅꯠꯇꯕ, ꯑꯁꯦꯡꯕ ꯄꯥꯎꯈꯨꯝ꯫ ꯀꯔꯝꯕ ꯋꯥꯍꯪꯅꯣ, ꯏꯇꯥꯎ? ꯃꯥꯂꯪꯕꯅ ꯃꯟꯗꯂꯦꯒꯤ ꯅꯨꯄꯤ ꯃꯆꯥꯗꯨꯒ ꯂꯨꯍꯣꯡꯒꯅꯤ ꯍꯥꯏꯕ ꯑꯆꯦꯠꯄ ꯐꯤꯔꯦꯞ ꯂꯩ꯫ ꯑꯣꯏꯊꯣꯛꯇꯕꯅꯤ꯫ ꯑꯣꯏꯊꯣꯛꯂꯔꯣꯏꯗꯕ ꯋꯥꯐꯝ ꯑꯗꯣ ꯂꯨꯍꯣꯡꯕ ꯊꯨꯒꯥꯏꯕ ꯄꯥꯝꯕ ꯃꯤꯑꯣꯏ ꯈꯔꯅ ꯁꯦꯝꯒꯠꯂꯤꯕꯅꯤ꯫ ꯅꯨꯄꯤ ꯃꯆꯥꯗꯣ ꯑꯦꯌꯥꯔꯄꯣꯔꯠꯇꯒꯤ ꯁꯦꯀ꯭ꯌꯨꯔꯤꯇꯤꯅ ꯍꯜꯍꯟꯈ꯭ꯔꯦ꯫ ꯍꯧꯖꯤꯛ ꯐꯣꯟ ꯐꯥꯎꯅꯗ꯭ꯔꯤ꯫ ꯆꯠꯊꯔꯤꯕ ꯂꯨꯍꯣꯡꯕꯒꯤ ꯊꯧꯔꯥꯡ ꯑꯁꯤꯗ ꯑꯩꯒꯤ ꯏꯆꯥꯅꯤꯄꯥꯅ ꯌꯥꯅꯤꯡꯗꯦ ꯍꯥꯏꯕꯒꯤ ꯋꯥꯐꯝ ꯑꯝꯇ ꯂꯩꯇꯦ꯫ ꯃꯆꯥꯅꯤꯄꯥꯅ ꯌꯥꯗꯕꯩꯁꯨ ꯃꯄꯥ ꯋꯥꯕ, ꯃꯄꯥꯅ ꯌꯥꯕꯩꯁꯨ ꯃꯆꯥꯅꯤꯄꯥ ꯋꯥꯕ꯫ ꯏꯕꯦꯝꯃ ꯅꯨꯡꯁꯤꯊꯣꯏꯗꯗꯤ ꯋꯥꯔꯤꯁꯦ ꯀꯅꯥꯅ ꯍꯥꯏꯔꯛꯄꯅꯣ? ꯏꯆꯦꯃ, ꯋꯥꯐꯝꯁꯤ ꯏꯌꯥ ꯌꯥ ꯏꯈꯪ ꯈꯪꯅꯔꯕ ꯑꯣꯏꯔꯦ꯫ ꯏꯆꯦꯃꯍꯣꯏ ꯂꯩꯀꯥꯏꯒꯤ ꯅꯧꯅ ꯁꯦꯟ ꯄꯥꯏꯈꯠꯂꯛꯄ ꯀꯟꯇ꯭ꯔꯦꯛꯇꯔ ꯌꯥꯛꯄꯗꯣ꯫ ꯌꯥꯛꯄ? ꯌꯥꯛꯄ? ꯃꯗꯨꯅ ꯃꯌꯦꯛ ꯁꯦꯡꯅ ꯈꯪꯉꯤ꯫ ꯃꯩꯅꯤ꯫ ꯃꯟꯗꯂꯦꯗ ꯆꯠꯃꯤꯟꯅꯕꯗꯣ ꯃꯥꯁꯨ ꯌꯥꯎ ꯃꯥꯜꯂꯦ꯫ ꯌꯦꯡꯍꯩꯗꯦ, ꯄꯥꯎ ꯇꯝꯅꯤꯡꯗꯦꯕꯨ ꯍꯥꯏꯗ꯫ ꯏꯁ, ꯏꯕꯦꯝꯃ, ꯃꯗꯨꯃꯛ ꯍꯦꯛ ꯍꯥꯏꯔꯛꯄ꯭ꯔꯥ? ꯏꯆꯥ ꯅꯨꯄꯤꯅꯕꯨꯗꯤ ꯃꯌꯦꯛ ꯁꯦꯡꯅ ꯍꯥꯏꯔꯝꯗꯦ꯫ ꯃꯥꯅ ꯃꯟꯗꯂꯦ ꯆꯠꯂꯝꯗꯥꯏꯗ, "ꯏꯃꯥ, ꯌꯥꯛꯄ ꯀꯧꯕ ꯃꯤꯑꯣꯏꯁꯦ ꯑꯃꯨꯛꯇ ꯎꯅꯕꯤꯌꯨ", ꯁꯤ ꯈꯛꯇꯅꯤ ꯃꯥꯅ ꯍꯥꯏꯔꯝꯕ꯫ ꯑꯗꯨꯗ ꯑꯩꯈꯣꯏꯅ ꯎꯅꯖꯔꯨꯕꯒꯤ ꯋꯥ ꯈꯛꯇꯅꯤ꯫ ꯂꯝ ꯀꯣꯏꯕꯗꯨꯕꯨ ꯁꯤꯜꯂꯤꯕ ꯆꯤꯡꯈꯩ ꯍꯥꯏꯕꯗꯨꯅꯁꯨ ꯋꯥꯔꯤꯁꯤ ꯈꯪꯉꯤ꯫ ꯍꯧꯖꯤꯛ ꯏꯇꯥꯎꯅ ꯈꯟꯅꯁꯤ ꯍꯥꯏꯔꯤꯕ ꯋꯥꯐꯝꯁꯤꯕꯨ ꯀꯔꯤꯅꯣ? ꯑꯩꯗꯤ ꯂꯨꯍꯣꯡꯕꯁꯦ ꯌꯥꯔꯤꯕ ꯃꯈꯩ ꯊꯨꯅ ꯄꯥꯡꯊꯣꯛꯄ ꯄꯥꯝꯃꯦ꯫ ꯏꯇꯥꯎꯒꯤ ꯑꯄꯥꯝꯕꯗꯣ ꯑꯉꯥꯡꯗꯨꯅ ꯅꯤꯡꯕ ꯆꯞ ꯃꯥꯟꯅꯍꯟꯕ ꯉꯝꯒꯗ꯭ꯔꯣ? ꯏꯇꯥꯎ, ꯊꯧꯗꯣꯛ ꯑꯁꯦ ꯑꯦꯛꯁꯤꯗꯦꯟꯠꯅꯤ, ꯃꯪꯅꯤ꯫ ꯃꯪꯕꯨ ꯀꯔꯝꯅ ꯇꯥꯏꯕꯪ ꯑꯣꯏꯍꯟꯕ ꯉꯝꯒꯗꯒꯦ? ꯑꯗꯨꯗꯤ ꯀꯔꯤꯒꯤꯅꯣꯅꯦ ꯏꯇꯥꯎꯒꯤ ꯏꯆꯥꯅꯨꯄꯥꯒ ꯑꯩꯒꯤ ꯏꯆꯥꯅꯨꯄꯤꯒ ꯎꯅꯍꯟꯕ ꯉꯝꯗ꯭ꯔꯤꯕꯁꯤꯕꯣ? ꯎꯅꯍꯟꯕ ꯉꯝꯕꯤꯌꯨꯅꯦ꯫ ꯑꯉꯥꯡ ꯃꯁꯦꯟꯅ ꯂꯧꯔꯛꯄ ꯋꯥꯔꯦꯞꯇꯣ ꯃꯗꯨꯅ ꯑꯔꯣꯏꯕ ꯑꯣꯏꯁꯤꯅꯦ꯫ ꯅꯨꯡꯁꯤ ꯃꯃꯥ, ꯇꯥꯗꯁꯦ ꯑꯁꯨꯃꯥꯏꯅ ꯁꯥꯎꯕ ꯑꯃꯨꯛꯇ ꯎꯈꯤꯗ꯭ꯔꯤ꯫ ꯏꯆꯦꯃ, ꯃꯣꯏ ꯃꯄꯥꯁꯦ ꯉꯔꯥꯡ ꯑꯍꯤꯡ ꯁꯨꯡꯇꯨꯝ ꯇꯨꯝꯗꯦ꯫ ꯀꯥꯁꯤꯗ ꯐꯝꯗꯅ ꯑꯗꯨꯝ ꯂꯩ꯫ ꯃꯆꯥꯅꯨꯄꯤꯒꯤ ꯃꯃꯤꯠꯇꯒꯤ ꯃꯄꯤ ꯇꯥꯕꯗꯣ ꯎꯔꯨꯔ ꯃꯥꯜꯂꯦ꯫ ꯃꯁꯤ ꯄꯨꯝꯅꯃꯛꯁꯦ ꯅꯪꯅ ꯊꯣꯛꯍꯟꯕꯅꯤ, ꯅꯪꯅ ꯊꯣꯛꯍꯟꯕ꯫ ꯅꯪꯅ ꯅꯆꯥꯅꯨꯄꯥꯒꯤ ꯄꯨꯛꯆꯦꯜ ꯆꯨꯝꯊꯣꯛꯄ ꯉꯝꯗꯕ꯫ ꯏꯃꯧ ꯑꯣꯏꯒꯗꯧꯔꯤꯕ ꯏꯕꯦꯝꯃꯁꯤꯒ ꯅꯆꯥꯅꯨꯄꯥꯒ ꯑꯃꯨꯛꯇ ꯎꯅꯍꯜꯂꯨ ꯍꯥꯏꯕꯗ ꯅꯪꯅ ꯉꯝꯈꯤꯗꯕ꯫ ꯃꯁꯤ ꯄꯨꯝꯅꯃꯛꯁꯦ ꯅꯪꯅ ꯊꯣꯛꯍꯟꯕꯅꯦ, ꯅꯪꯅ ꯊꯣꯛꯍꯟꯕ꯫ ꯀꯩꯅꯣ ꯑꯩꯉꯣꯟꯗ ꯇꯥꯏꯅꯕꯤꯔꯤꯁꯤꯕꯣ? ꯑꯩ, ꯅꯪꯒꯤ ꯐꯤꯔꯦꯞꯁꯤ ꯀꯔꯤꯅꯣ? ꯃꯣꯏ ꯄꯥꯕꯨꯡꯉꯥ, ꯋꯥꯔꯤꯁꯦ ꯇꯞꯅ ꯑꯝꯇ ꯁꯥꯁꯤ, ꯀꯩꯗꯧꯔꯒꯦ? ꯃꯁꯤ ꯃꯃꯥ ꯃꯄꯥ ꯍꯥꯠꯄ ꯉꯝꯒꯗꯕ ꯃꯆꯥꯅꯤ, ꯈꯪꯉꯕ꯭ꯔꯥ? ꯑꯁ, ꯑꯩꯗꯤ꯫ ꯑꯩꯗꯤ ꯄꯥꯕꯨꯡꯒ ꯏꯃꯥꯒꯒꯤ ꯃꯥꯌꯣꯛꯇ ꯀꯩꯁꯨ ꯇꯧꯈꯤꯗꯦ꯫ ꯀꯔꯤ? ꯅꯪꯅꯅꯦ, ꯅꯨꯄꯤ ꯃꯆꯥꯗꯨꯒ ꯑꯃꯨꯛꯇꯪ ꯎꯅꯧ ꯍꯥꯏꯕ ꯌꯥꯗꯕꯗꯒꯤ ꯋꯥꯔꯤ ꯄꯨꯝꯅꯃꯛꯁꯦ ꯄꯣꯝꯊꯣꯔꯛꯏꯕ ꯅꯠꯇ꯭ꯔꯣ? ꯏꯃꯥ, ꯃꯤꯌꯥꯝꯅ ꯉꯥꯡꯅꯔꯤꯕꯁꯤꯡꯁꯦ ꯑꯆꯨꯝꯕ ꯉꯥꯛꯇꯅꯤ꯫ ꯑꯩꯅ ꯃꯟꯗꯂꯦ ꯅꯨꯄꯤꯗꯨ ꯄꯨꯗꯨꯅ ꯂꯥꯛꯑꯦ ꯍꯥꯏꯕꯁꯤ ꯏꯃꯥ ꯍꯣꯏꯁꯨ ꯎꯕꯤꯔꯕ ꯅꯠꯇ꯭ꯔꯣ? ꯅꯪ ꯃꯥꯕꯨ ꯀꯥꯎꯊꯣꯛꯄ ꯉꯝꯗ꯭ꯔꯦ ꯁꯤꯅꯤꯅꯦ? ꯍꯥ? ꯑꯩꯈꯣꯏꯕꯨ ꯍꯨꯟꯗꯣꯛꯑꯝꯃꯒ ꯅꯪ ꯃꯥꯒꯤ ꯃꯅꯥꯛꯇ ꯆꯠꯂꯒꯦ ꯁꯤꯔꯕ? ꯄꯥꯕꯨꯡ, ꯄꯥꯕꯨꯡꯒ ꯏꯃꯥꯒꯅ ꯂꯨꯍꯣꯡꯅꯅꯕ ꯀꯟꯅ ꯁꯤꯜꯂꯤꯕꯗꯣ, ꯃꯗꯨ ꯀꯥꯏꯅꯅꯕ ꯃꯤꯑꯣꯏ ꯈꯔꯅ ꯄꯥꯎꯊꯣꯛꯄꯅꯦ ꯍꯥꯏꯕꯁꯦ ꯄꯥꯕꯨꯡꯁꯨ ꯈꯪꯕꯤꯌꯨ꯫ ꯀꯩꯅꯣꯅꯦ ꯍꯥꯏꯔꯤꯁꯤꯕꯣ? ꯍꯦ, ꯅꯈꯣꯏ ꯑꯅꯤꯒꯤ ꯋꯥꯔꯤ ꯄꯨꯝꯅꯃꯛ ꯑꯁꯦ ꯅꯈꯣꯏꯒ ꯂꯝ ꯀꯣꯏꯕ ꯆꯠꯃꯤꯟꯅꯔꯨꯕ ꯌꯥꯛꯄꯅ ꯃꯃꯤꯠ ꯄꯪꯅ ꯎꯍꯧꯏ ꯍꯥꯏꯗꯅ ꯃꯤꯄꯨꯝ ꯈꯨꯗꯤꯡꯃꯛꯇ ꯂꯤꯔꯤꯕꯁꯤꯕꯨ ꯃꯤꯅꯝꯕꯅꯦ ꯍꯥꯏꯒꯦꯔꯣ? ꯃꯤꯅꯝꯕꯅꯦ ꯃꯗꯨ, ꯄꯥꯕꯨꯡ꯫ ꯑꯗꯨ ꯑꯣꯏꯔꯒꯗꯤ ꯅꯪꯅ ꯀꯔꯤꯒꯤꯗꯃꯛꯇ ꯅꯨꯄꯤ ꯃꯆꯥ ꯑꯁꯤꯗ ꯁꯦꯡꯗꯣꯛꯄ ꯉꯝꯗ꯭ꯔꯤꯕꯅꯣ? ꯍꯥ? ꯀꯔꯤꯒꯤ ꯉꯝꯗ꯭ꯔꯤꯕꯅꯣ? ꯅꯠꯇꯦ, ꯅꯪꯅ ꯄꯥꯝꯃꯤꯕꯁꯤ ꯅꯃꯥꯒ ꯑꯩꯒ ꯏꯀꯥꯏꯕꯅ ꯁꯤꯈ꯭ꯔꯣ ꯁꯤꯅꯤꯅꯦ꯫ ꯑꯗꯨ ꯑꯣꯏꯔꯒꯗꯤ ꯁꯦ, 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 ꯃꯁꯤꯅ ꯀꯥꯞꯄꯒ ꯍꯥꯠꯂꯣ꯫ ꯀꯩꯅꯣ ꯃꯣꯏ ꯄꯥꯕꯨꯡ ꯇꯧꯔꯤꯁꯤꯕꯣ? ꯀꯔꯤꯅꯣ, ꯀꯔꯤꯅꯣ ꯇꯧꯔꯤꯁꯦ? ꯊꯥꯗꯣꯛ, ꯑꯝꯇ ꯊꯥꯗꯣꯛꯄꯤꯌꯨ꯫ ꯍꯥꯠꯂꯣ꯫ ꯀꯩꯅꯣ ꯇꯧꯔꯤꯁꯤꯕꯣ? ꯅꯪ ꯑꯩꯒꯤ ꯏꯆꯥꯅꯤꯀꯣ, ꯅꯪ, ꯅꯪ꯫ ꯍꯣꯏ, ꯁꯥꯎꯕ ꯂꯣꯏꯔꯦ ꯁꯤꯗ ꯃꯩ ꯍꯧꯅ꯫ ꯃꯊꯥ ꯁꯥꯔꯅꯤ ꯅꯤꯄꯥꯁꯤꯁꯨ꯫ ꯑꯁ꯫ ꯃꯃꯥ ꯍꯥꯏꯁꯦ ꯌꯥꯄꯣꯟꯇꯦꯀꯣ꯫ ꯀꯩꯅꯣ ꯇꯧꯔꯁꯨ ꯃꯆꯥꯅꯤꯄꯥ ꯃꯅꯥꯛꯇ ꯑꯗꯨꯝ ꯆꯪꯉꯛꯏꯀꯣ꯫ ꯃꯃꯥ ꯍꯥꯏꯁꯦ ꯊꯃꯣꯏ ꯄꯤꯛꯄ ꯍꯥꯏꯁꯦ꯫ ꯃꯆꯥꯅꯤꯄꯥꯁꯦ ꯋꯥꯈꯤꯗ꯭ꯔꯥ ꯍꯥꯏꯅ ꯊꯦꯝꯕꯩꯁꯨ ꯑꯃꯨꯛ ꯅꯪꯒꯤ ꯂꯥꯛꯏꯅꯤꯀꯣ꯫ ꯅꯨꯡꯁꯤꯕꯒꯤ ꯐꯤꯔꯦꯞ ꯅꯥꯈꯩ ꯁꯦꯡꯉꯤ꯫ ꯏꯃꯥ ꯈꯪꯉꯤ꯫ ꯅꯄꯥꯅ ꯑꯃꯁꯨꯡ ꯃꯃꯥꯟꯅꯕꯒꯤ ꯃꯃꯥꯡꯗ ꯃꯃꯥꯏ ꯐꯤꯔꯨꯛ ꯈꯨꯝꯅ ꯏꯀꯥꯏꯕ꯫ ꯃꯗꯨꯒꯤ ꯃꯃꯜꯁꯨ ꯏꯃꯥ ꯈꯪꯉꯤ꯫ ꯃꯨꯊꯠꯄꯤꯅꯕ ꯂꯩꯇꯅ ꯃꯥꯏꯀꯩ ꯑꯅꯤꯗꯒꯤ ꯆꯥꯛꯂꯛꯂꯤꯕ ꯃꯩꯅꯨꯡꯁꯤꯗ ꯏꯃꯥꯅ ꯇꯥꯡꯒꯣꯏ ꯑꯣꯏꯈꯤꯕꯗꯨꯗꯤ ꯅꯨꯡꯁꯤꯕꯒꯤꯗꯃꯛ, ꯏꯀꯥꯏꯕꯒꯤꯗꯃꯛ ꯃꯤꯠꯂꯨ ꯀꯪꯅ ꯌꯦꯡꯕ ꯉꯝꯕ ꯑꯣꯏꯌꯨꯀꯣ ꯏꯕꯨꯡꯉꯣ꯫ ꯊꯃꯣꯏꯗ ꯄꯥꯜꯂꯦ ꯄꯨꯔꯥ꯫ ꯍꯥꯔꯠ ꯇꯆꯤꯡ ꯍꯥꯏꯒꯗ꯭ꯔꯥ? ꯃꯃꯥ ꯑꯣꯏꯕꯤ ꯑꯃꯒꯤ ꯋꯥꯍꯩꯅꯤꯀꯣ꯫ ꯁꯨꯉꯥꯡ ꯉꯥꯡꯗꯅ ꯃꯆꯥꯒꯤ ꯊꯃꯣꯏ ꯅꯧꯊꯍꯟꯕ ꯉꯝꯕ ꯍꯥꯏꯁꯦ ꯃꯃꯥꯅꯤ꯫ ꯍꯜꯂꯣ, ꯏꯃꯥ, ꯑꯩ ꯅꯨꯡꯁꯤꯊꯣꯏꯅꯦ꯫ ꯑꯩꯁꯦ ꯍꯧꯖꯤꯛ ꯑꯦꯌꯥꯔꯄꯣꯔꯠ ꯚ꯭ꯌꯨ ꯍꯣꯇꯦꯜꯗ ꯂꯩꯕ꯫ ꯏꯃꯥ ꯂꯥꯛꯄꯤꯒꯦꯔꯥ? ꯍꯧꯖꯤꯛ ꯂꯥꯛꯄꯤꯌꯨꯀꯣ꯫ ꯑꯩ ꯉꯥꯏꯖꯔꯝꯒꯦ, ꯏꯃꯥ꯫ ꯊꯝꯖꯔꯒꯦ꯫ ꯃꯥ ꯂꯧ ꯆꯠꯇꯣꯔꯦ, ꯃꯃꯥ ꯍꯣꯏ ꯃꯥꯅ ꯍꯥꯏꯔꯒ꯫ ꯍꯤꯔꯣ ꯑꯅꯤꯁꯦ ꯁꯛꯇꯤ ꯐꯖꯅ ꯀꯥꯞꯄꯤꯌꯦ, ꯐꯗꯤ ꯐꯖꯩ꯫ ꯃꯥꯅ ꯍꯟꯗꯅ ꯄ꯭ꯔꯣꯄꯣꯁ ꯇꯧꯗꯣꯏ ꯖꯥꯠꯂꯥ? ꯀꯔꯤ ꯁ꯭ꯄꯦꯁꯦꯜ ꯒꯤꯐ ꯑꯣꯏꯗꯣꯏ ꯖꯥꯠꯅꯣ? ꯅꯤꯡꯁꯤꯡꯕꯤꯔꯛꯑꯣ꯫ ꯁꯣꯝꯅ ꯂꯥꯛꯄꯤꯕꯁꯤꯅꯕꯨ ꯍꯦꯟꯅ ꯐꯔꯦ꯫ ꯐꯝꯕꯤꯌꯣ꯫ ꯋꯦꯜꯀꯝꯒꯗꯤ ꯃꯩꯅꯤ꯫ ꯄ꯭ꯌꯨꯔ ꯔꯣꯃꯥꯟꯁ ꯇꯥꯔꯦ ꯁꯤꯅꯤ ꯀꯥꯞꯇꯣꯔꯤ꯫ ꯐꯖꯅ ꯐꯖꯔꯦ꯫ ꯏꯃꯥꯕꯨ ꯀꯧꯕꯤꯕꯒꯤ ꯃꯔꯝꯗꯤ? ꯁꯣꯝ ꯁꯤꯔꯤꯌꯁ ꯌꯥꯝꯅ ꯑꯣꯏꯔꯦ꯫ ꯑꯩꯒꯤ ꯋꯥꯔꯤ ꯇꯥꯕꯤꯔꯕ ꯅꯠꯇ꯭ꯔꯣ? ꯇꯥꯔꯦ꯫ ꯃꯌꯦꯛ ꯁꯦꯡꯅ ꯇꯥꯔꯦ꯫ ꯈꯪꯁꯨ ꯈꯪꯂꯦ꯫ ꯅꯪꯅ ꯃꯌꯦꯛ ꯁꯦꯡꯅ ꯇꯥꯔꯤꯕꯗꯨꯗꯤ ꯌꯥꯛꯄꯒꯤ ꯍꯦꯟꯖꯟꯕ ꯋꯥꯔꯤꯅꯤ꯫ ꯃꯥꯒꯤ ꯃꯔꯛꯇ ꯂꯩꯅꯈꯤꯕ ꯃꯔꯤꯗꯨꯗꯤ ꯊꯃꯣꯏ ꯁꯦꯡꯅ ꯅꯨꯡꯁꯤꯅꯈꯤꯕ ꯃꯔꯤꯗꯨꯅꯤ꯫ ꯏꯔꯩꯆꯥꯒꯤ ꯍꯤꯇꯥꯔꯣꯏ ꯑꯗꯨꯕꯨ ꯁꯣꯝꯅ ꯂꯝꯗꯝ ꯑꯁꯤ ꯐꯥꯎꯕ ꯄꯨꯕꯤꯔꯛꯈꯤ꯫ ꯃꯁꯤꯗꯤ ꯆꯨꯝꯕ ꯅꯠꯇ꯭ꯔꯅꯦ? ꯄꯨꯔꯛꯈꯤ꯫ ꯑꯗꯨꯕꯨ ꯂꯣꯒꯤ ꯀꯜꯂꯕ ꯁꯝꯕꯜꯅ ꯃꯥꯟꯅꯕ ꯏꯒꯤ ꯏꯆꯦꯜ ꯑꯗꯨꯕꯨꯗꯤ ꯊꯠꯇꯅ ꯊꯝꯕꯤꯈꯤ꯫ ꯉꯁꯤꯗꯤ ꯃꯥꯒꯤ ꯋꯥꯔꯤ ꯄꯨꯝꯅꯃꯛ ꯇꯞꯅ ꯇꯞꯅ ꯃꯥꯡꯊꯔꯛꯏ꯫ ꯁꯣꯝꯗ ꯑꯩꯅ ꯑꯃꯨꯛꯁꯨ ꯈꯪꯍꯟꯖꯔꯤ, ꯑꯩ ꯅꯨꯄꯤ ꯆꯦꯜꯂꯨꯔꯕ ꯃꯤꯁꯛ ꯃꯥꯒꯤ ꯚꯣꯏꯁꯁꯦ ꯄꯨꯔꯥ ꯍꯦꯚꯤ ꯑꯣꯏꯕꯅꯦ, ꯐꯖꯅ ꯍꯧꯅꯤꯌꯦ꯫ ꯑꯄꯤꯛꯄ ꯊꯧꯗꯣꯛꯅꯤ꯫ ꯀꯅꯥ ꯈꯔꯒ ꯃꯦꯆꯨꯔ ꯑꯣꯏꯒꯗꯗꯤ ꯄꯨꯔꯥ ꯃꯄꯥ ꯁꯥꯕꯗ ꯃꯈꯣꯟꯗꯣ ꯐꯖꯅ ꯂꯨꯝꯗꯣꯏꯖꯥꯠꯅꯦꯕ ꯃꯩꯇꯩꯂꯣꯟ ꯄꯨꯟꯁꯤꯒꯤ ꯊꯧꯗꯣꯛ ꯃꯆꯥ ꯑꯃꯈꯛꯅꯤ꯫ ꯂꯨꯔꯤꯕꯗꯤ ꯈ꯭ꯋꯥꯏ ꯄꯥꯝꯖꯕ ꯑꯦꯛꯇꯔꯅꯤ ꯑꯩꯅ ꯃꯩꯇꯩꯂꯣꯟꯗ꯫ ꯅꯪꯅ ꯃꯥꯕꯨ ꯅꯨꯡꯁꯤꯈꯤꯕ ꯑꯗꯨꯃꯗꯤ ꯃꯇꯤꯛ ꯆꯥꯗ꯭ꯔꯕꯤ ꯑꯩꯒꯤ ꯏꯇꯧ ꯑꯃꯠꯇꯅ ꯃꯨꯊꯠꯄ ꯉꯝꯂꯣꯏꯗꯕꯗꯨꯅꯤ꯫ ꯅꯪꯅ ꯃꯥꯕꯨ ꯀꯥꯎꯕ ꯉꯝꯗꯕꯒꯨꯝ, ꯃꯥꯅꯁꯨ ꯅꯪꯕꯨ ꯀꯥꯎꯕ ꯉꯝꯗꯕ ꯃꯔꯤ ꯑꯃ ꯂꯩ ꯍꯥꯏꯕ ꯑꯩ ꯈꯪꯉꯤ꯫ ꯑꯍꯤꯡ ꯀꯌꯥ ꯇꯨꯝꯗꯅ ꯈꯜꯂꯦ꯫ ꯋꯥꯔꯦꯞ ꯃꯁꯤꯡ ꯈꯪꯗꯅ ꯂꯧꯔꯦ꯫ ꯀꯔꯝꯕ ꯋꯥꯔꯦꯞ? ꯀꯔꯤꯅꯣ ꯐꯖꯕ, ꯍꯥꯏꯁꯤꯅ? ꯑꯄꯨꯟꯕ, ꯅꯨꯡꯁꯤꯕ ꯑꯃꯒꯤꯗꯃꯛ ꯑꯣꯏꯖꯕ ꯄꯨꯝꯕ ꯊꯥꯗꯣꯛꯄ ꯇꯥꯔꯦ꯫ ꯅꯪ ꯑꯩꯒꯤ ꯃꯔꯛꯇ ꯑꯣꯏꯍꯜꯂꯛꯂꯤꯕ ꯋꯥꯔꯤ ꯄꯨꯝꯅꯃꯛ ꯑꯩ ꯍꯔꯥꯎꯅ ꯌꯥꯕ ꯉꯝꯒꯅꯤ꯫ ꯑꯩꯒꯤ ꯋꯥꯐꯝ ꯑꯁꯦ ꯑꯗꯣꯝꯁꯨ ꯌꯥꯕꯤꯌꯨ꯫ ꯃꯃꯥꯏ ꯋꯥꯐꯝ ꯅꯪꯒꯤ ꯀꯔꯝꯕ ꯋꯥꯐꯝ? ꯆꯦꯜꯂꯦ꯫ ꯐꯖꯔꯦ꯫ ꯑꯩꯒꯤ ꯋꯥꯐꯝ ꯑꯁꯦ ꯑꯗꯣꯝꯁꯨ ꯌꯥꯕꯤꯌꯨ꯫ ꯚꯤꯗꯤꯑꯣꯁꯦ ꯃꯇꯦꯛ ꯃꯇꯦꯛꯅꯤꯀꯣ, ꯃꯌꯥꯝꯅ ꯂꯥꯏꯛ, ꯁꯕꯁꯀ꯭ꯔꯥꯏꯕꯔ ꯇꯧꯔꯗꯤ ꯑꯩꯒꯤꯗꯨꯁꯨ ꯈꯨꯗꯣꯜ ꯈꯔ ꯑꯃꯇꯪꯗꯤ ꯄꯨꯗꯨꯅ ꯑꯞꯂꯣꯗ ꯇꯧꯕꯒꯤ ꯍꯟꯕꯤꯈꯣ꯫ ꯋꯥꯈꯜ ꯈꯔ ꯄꯣꯛꯏꯕꯀꯣ꯫ ꯈꯨꯗꯣꯜ ꯑꯁꯦ ꯏꯃꯨꯡ ꯃꯅꯨꯡꯅꯁꯨ ꯍꯔꯥꯎꯅ ꯄ꯭ꯂꯤꯖ, ꯃꯌꯥꯝꯅ ꯂꯧꯁꯤꯟꯕꯤꯌꯨ꯫ ꯆꯥꯟꯕꯤꯗꯨꯅ ꯂꯥꯏꯛ ꯇꯧꯕꯤꯌꯨ, ꯃꯁꯦ ꯁꯕꯁꯀ꯭ꯔꯥꯏꯕꯔ ꯇꯧꯕꯤꯌꯨ, ꯑꯣꯔ ꯅꯨꯡꯁꯤꯕꯒꯤ ꯑꯁꯦꯡꯕ ꯑꯗꯨꯒ ꯈꯨꯗꯣꯜꯅꯤ꯫ ꯅꯪꯒꯤ ꯀꯔꯝꯕ ꯈꯨꯗꯣꯜ? ꯁꯨꯃꯥꯡ ꯂꯤꯂꯥ ꯌꯦꯡꯅꯤꯡꯕ ꯇꯥꯔꯒꯁꯨ ꯉꯥꯏꯍꯥꯛꯇꯪ ꯂꯩꯕꯤꯔꯝꯃꯣ꯫ ꯌꯥꯅꯤ, ꯑꯗꯨꯝ ꯍꯥꯏꯕꯤꯔꯛꯑꯣ, ꯑꯗꯨꯝ ꯃꯌꯥꯝ ꯃꯦꯁꯦꯖ ꯇꯧꯔꯒ꯫ ꯅꯈꯣꯏ ꯃꯌꯥꯝꯅ ꯌꯦꯡꯕꯒꯤꯗꯃꯛꯇ ꯑꯩꯉꯣꯟꯗꯁꯨ ꯈꯔ ꯏꯟꯇꯔꯦꯁ ꯄꯣꯛꯏꯕꯀꯣ, ꯚꯤꯗꯤꯑꯣꯁꯦ ꯅꯨꯡꯇꯤꯒꯤ ꯑꯞꯂꯣꯗ ꯇꯧꯒꯦꯅ, ꯃꯇꯦꯛ ꯃꯇꯦꯛ ꯑꯣꯏꯁꯨ ꯋꯥꯈꯜ ꯅꯨꯡꯉꯥꯏꯅꯕ ꯁꯟꯗ ꯉꯥꯏꯍꯥꯛ ꯉꯥꯏꯍꯥꯛ꯫ ꯃꯌꯥꯝꯅ ꯂꯥꯏꯛ ꯑꯣꯔ ꯁꯕꯁꯀ꯭ꯔꯥꯏꯕ ꯇꯧꯕꯤꯌꯨꯀꯣ, ꯑꯗꯣ ꯃꯦꯁꯦꯖ ꯑꯗꯨꯝ ꯏꯔ ꯊꯥꯕꯤꯔꯛꯄ ꯌꯥꯅꯤ, ꯀꯃꯦꯟꯁꯨ ꯇꯧꯕꯤꯔꯛꯄ ꯌꯥꯅꯤ꯫ ꯁꯨꯃꯥꯡ ꯂꯤꯂꯥ ꯌꯦꯡꯅꯤꯡꯉꯗꯤ ꯁꯨꯃꯥꯡ ꯂꯤꯂꯥꯁꯨ ꯑꯞꯂꯣꯗ ꯇꯧꯖꯔꯛꯀꯦ꯫ ꯑꯣ, ꯑꯣ, ꯑꯥꯒꯦ꯫ ꯑꯩ ꯏꯃꯣꯁꯅꯦꯜ ꯑꯣꯏꯌꯦ꯫ ꯃꯌꯥꯝ ꯄ꯭ꯂꯤꯖ ꯂꯥꯏꯛ, ꯁꯕꯁꯀ꯭ꯔꯥꯏꯕꯔ ꯇꯧꯕꯤꯔꯝꯃꯨ꯫ ꯑꯗꯨꯒ ꯀꯔꯤ ꯁꯨꯃꯥꯡ ꯂꯤꯂꯥ ꯌꯦꯡꯅꯤꯡꯕ ꯇꯥꯔꯒꯁꯨ ꯁꯨꯃꯥꯡ ꯂꯤꯂꯥ ꯌꯦꯡꯅꯤꯡꯉꯦꯅ ꯃꯦꯁꯦꯖ ꯏꯔ ꯊꯥꯕꯤꯔꯛꯑꯣ꯫ ꯑꯩ ꯃꯇꯦꯛ ꯃꯇꯦꯛ ꯑꯗꯨꯝ ꯁꯟꯗꯥꯔꯝꯒꯤ ꯑꯗꯨꯝ ꯃꯌꯥꯝꯒꯤ ꯅꯨꯡꯉꯥꯏꯅꯕ ꯇꯥꯏꯝ ꯄꯥꯁ ꯇꯧꯅꯕꯀꯣ ꯌꯦꯡꯃꯤꯟꯅꯁꯦꯕ꯫ ꯊꯃꯣꯏ ꯀꯥꯏꯔꯦ ꯃꯣꯏꯁꯦ꯫ ꯀꯌꯥ ꯀꯤꯇꯅꯥ ꯁꯦꯀ꯭ꯔꯤꯐꯥꯏꯁ, ꯃꯥꯅ ꯁꯦꯀ꯭ꯔꯤꯐꯥꯏꯁ ꯇꯧꯔꯝꯃꯤꯁꯦ ꯌꯦꯡꯉꯨ, ꯅꯨꯄꯤꯁꯤꯅ ꯃꯥꯒꯤꯗꯃꯛꯇ ꯌꯦꯡꯉꯨ꯫ ꯋꯥꯎ, ꯋꯟꯗꯔꯐꯨꯜ꯫ ꯅꯨꯡꯁꯤꯕꯕꯨ ꯃꯥꯅ ꯁꯦꯀ꯭ꯔꯤꯐꯥꯏꯁ ꯇꯧꯊꯣꯛꯑꯝꯃꯤ꯫ ꯑꯣ, ꯀꯅꯥ ꯐꯪꯒꯗꯣꯏꯅꯣ? ꯑꯔꯦ, ꯑꯩꯈꯣꯏ ꯗꯥ ꯔꯇꯟꯂꯥꯜ ꯂꯥꯛꯑꯦ꯫ ꯃꯣꯠ ꯑꯈꯥꯏ ꯃꯃꯥꯡꯗ ꯃꯥꯅ꯫ ꯎꯗꯕ ꯀꯨꯏꯔꯦ꯫ ꯇꯥꯃꯣ꯫ ꯀꯩꯅꯣ, ꯃꯁꯤ ꯃꯩꯇꯩꯂꯣꯟꯗ ꯊꯣꯛꯇ꯭ꯔꯕ ꯁꯤꯕꯣ? ꯃꯌꯥꯡ ꯂꯥꯏ ꯉꯥꯡꯉꯤꯁꯤꯅ꯫ ꯇꯥꯛꯄꯤꯁꯤꯗꯣ, ꯏꯕꯦꯝꯃ꯫ ꯑꯩꯁꯦ ꯃꯟꯗꯂꯦꯗꯒꯤ ꯉꯁꯤ ꯍꯜꯂꯛꯄꯅꯦ꯫ ꯃꯔꯨꯞ ꯃꯄꯥꯡꯁꯤꯡꯁꯨ ꯂꯣꯏꯅ ꯍꯟꯅꯈ꯭ꯔꯦ꯫ ꯑꯩꯒꯤ ꯏꯊꯧꯁꯨ ꯃꯄꯨꯡ ꯐꯥꯅ ꯄꯥꯡꯊꯣꯛꯈ꯭ꯔꯦ꯫ ꯑꯩꯕꯨ ꯌꯨꯝ ꯐꯥꯎꯕꯗꯪ ꯊꯤꯟꯕꯤꯔꯝꯕ ꯌꯥꯒꯗ꯭ꯔꯥ? ꯑꯗꯨꯗ ꯅꯕꯨꯡꯒꯤꯗꯤ ꯃꯣꯇꯣꯔ ꯕꯥꯏꯛꯅꯤ꯫ ꯌꯥꯒꯗ꯭ꯔꯅꯦ ꯕꯦꯛꯆꯥꯎꯗꯨꯒ? ꯋꯥꯎ, ꯑꯃꯁꯨ ꯊꯨꯡꯅꯍꯧꯔꯦ, ꯑꯃꯁꯨ ꯊꯨꯡꯅꯔꯦ꯫ ꯌꯥꯔꯤꯁꯤꯗꯤ, ꯇꯥꯃꯣ꯫ ꯌꯦꯁ! ꯌꯥꯝ ꯅꯨꯡꯁꯤꯕ ꯋꯥꯔꯤꯅꯤꯗ꯫ ꯅꯩꯔꯦ꯫ ꯐꯤꯂꯝ ꯑꯁꯤ ꯅꯨꯡꯉꯥꯏ ꯅꯨꯡꯉꯥꯏꯇꯦ ꯑꯗꯨꯁꯨ ꯀꯃꯦꯟ ꯇꯧꯔꯒ ꯍꯥꯏꯕꯤꯔꯛꯎ꯫ ꯑꯗꯨ ꯃꯊꯪꯗ ꯑꯃꯨꯛ ꯃꯌꯥꯝꯅ ꯂꯥꯏꯛꯁꯨ ꯇꯧꯕꯤꯔꯛꯎ, ꯁꯤꯌꯔ ꯇꯧꯕꯤꯔꯛꯎ꯫ ꯀꯩꯒꯨꯝꯕ ꯁꯨꯃꯥꯡ ꯂꯤꯂꯥ ꯌꯦꯡꯅꯤꯡꯕ ꯇꯥꯔꯒꯗꯤ ꯁꯨꯃꯥꯡ ꯂꯤꯂꯥ ꯌꯦꯡꯁꯦꯅꯁꯨ ꯑꯃꯨꯛ ꯃꯦꯁꯦꯖꯇ ꯏꯔ ꯊꯥꯕꯤꯔꯛꯎ꯫ Thank you.